ꯄꯥꯎꯆꯦꯗ ꯌꯨꯝꯐꯝ ꯑꯣꯏꯕ ꯃꯔꯨꯑꯣꯏꯕ ꯄꯥꯎ ꯈꯔ ꯑꯞꯗꯦꯠ ꯇꯧꯖꯔꯤ꯫ ꯏꯁ ꯗꯤꯁꯇ꯭ꯔꯤꯛꯀꯤ ꯗꯥꯏꯠꯀꯤ ꯋꯥꯊꯣꯛ ꯂꯩꯉꯥꯛꯅ ꯑꯊꯨꯕꯗ ꯂꯣꯏꯁꯤꯜꯂꯨ꯫ ꯔꯤꯒꯨꯂꯔ ꯄ꯭ꯔꯤꯟꯁꯤꯄꯥꯜ ꯍꯥꯞꯇꯕꯅ ꯋꯥꯊꯣꯛ ꯀꯌꯥ ꯊꯣꯛꯂꯛꯄꯅꯤ, ꯑꯦꯝꯁꯨ꯫ ꯑꯦꯝꯁꯨ ꯍꯦꯗꯀ꯭ꯋꯥꯔꯇꯔꯒꯤ ꯄꯕ꯭ꯂꯤꯁꯤꯇꯤ ꯑꯦꯟ ꯏꯟꯐꯣꯔꯃꯦꯁꯟ ꯁꯦꯀ꯭ꯔꯦꯇꯔꯤꯒꯤ ꯆꯦꯔꯣꯜꯗ ꯏꯝꯐꯥꯜ ꯏꯁ ꯗꯤꯁꯇ꯭ꯔꯤꯛꯇ ꯊꯣꯛꯂꯤꯕ ꯗꯥꯏꯠꯀꯤ ꯋꯥꯊꯣꯛ ꯂꯩꯉꯥꯛꯅ ꯑꯊꯨꯕ ꯃꯇꯝꯗ ꯂꯣꯏꯁꯤꯜꯂꯨ꯫ ꯗꯥꯏꯠ ꯏꯟꯁꯇꯤꯇ꯭ꯌꯨꯠ 10ꯒꯤ ꯔꯤꯒꯨꯂꯔ ꯄ꯭ꯔꯤꯟꯁꯤꯄꯥꯜ ꯍꯥꯞꯇꯕꯅ ꯃꯇꯝ ꯃꯇꯝꯒꯤ ꯋꯥꯊꯣꯛ ꯊꯣꯛꯂꯤꯕꯅꯤ꯫ ꯃꯁꯤ ꯊꯣꯛꯇꯅꯕ ꯆꯥꯅꯕ RR ꯁꯦꯝꯒꯗꯕꯅꯤ꯫ ꯃꯇꯝꯒꯤ ꯏꯟꯇꯔꯅꯦꯜ ꯄꯣꯂꯤꯇꯤꯛꯁ ꯇꯧꯗꯨꯅ ꯑꯣꯖꯥ ꯇ꯭ꯔꯥꯟꯁꯐꯔ ꯄꯪꯇꯧꯗ ꯇꯧꯗꯨꯅ ꯂꯩꯕꯅ ꯏꯟꯁꯇꯤꯇ꯭ꯌꯨꯠꯀꯤ ꯆꯥꯎꯈꯠ ꯊꯧꯔꯥꯡꯗ ꯊꯤꯟꯊꯅꯕꯅꯤ꯫ ꯏꯁꯀꯤ ꯗꯥꯏꯠꯀꯤ ꯄ꯭ꯔꯤꯟꯁꯤꯄꯥꯜ ꯏꯟꯆꯥꯔꯖ ꯑꯣꯏꯔꯤꯕ ꯑꯃꯕꯨ ꯆꯠꯂꯤꯕ ꯊꯥ ꯑꯁꯤꯒꯤ ꯗꯤꯁꯦꯝꯕꯔ 15ꯗ ꯇ꯭ꯔꯥꯟꯁꯐꯔ ꯇꯧꯈꯤꯕꯗꯒꯤ ꯏꯟꯁꯇꯤꯇ꯭ꯌꯨꯠ ꯑꯁꯤꯒꯤ ꯃꯍꯩꯔꯣꯏꯁꯤꯡꯅ ꯈꯣꯡꯖꯪ ꯆꯪꯁꯤꯟꯗꯨꯅ ꯂꯥꯛꯂꯦ꯫ ꯃꯍꯩꯔꯣꯏꯁꯤꯡꯅ ꯄ꯭ꯔꯤꯟꯁꯤꯄꯥꯜꯒꯤ ꯀꯥ ꯐꯥꯎꯕ ꯁꯣ ꯂꯤꯟꯁꯤꯟꯗꯨꯅ ꯂꯩꯈ꯭ꯔꯦ꯫ ꯍꯧꯖꯤꯛ ꯆꯠꯊꯔꯤꯕ ꯋꯥꯊꯣꯛ ꯑꯁꯤꯅ ꯑꯁꯨꯝ ꯆꯠꯊꯗꯨꯅ ꯂꯥꯛꯂꯕꯗꯤ ꯑꯣꯖꯥ ꯑꯃꯗꯤ ꯏꯟꯁꯇꯤꯇ꯭ꯌꯨꯠ ꯑꯁꯤ ꯃꯥꯡꯖꯕ ꯑꯣꯏꯒꯅꯤ꯫ ꯋꯥꯊꯣꯛ ꯑꯁꯤ ꯑꯊꯨꯕꯗ ꯋꯥꯔꯣꯏꯁꯤꯟ ꯄꯨꯔꯛꯅꯕ ꯂꯩꯉꯥꯛꯅ ꯁꯦꯝꯕꯤꯌꯨ꯫ ꯂꯩꯉꯥꯛꯅ ꯈꯪꯁꯤꯟ ꯎꯁꯤꯟꯅꯗꯅ ꯗꯥꯏꯇ ꯂꯧꯅꯤꯡꯗꯕꯗꯒꯤ ꯋꯥꯈꯜꯂꯣꯟ ꯊꯥꯗꯣꯛꯄ ꯐꯒꯅꯤ꯫ ꯉꯝꯃꯤ ꯍꯥꯏꯗꯨꯅ ꯃꯍꯩꯔꯣꯏꯁꯤꯡꯗ ꯁꯛꯇꯤ ꯁꯤꯖꯤꯟꯅꯕꯤꯒꯅꯨ꯫ ꯌꯥꯔꯤꯕ ꯃꯈꯩ ꯊꯨꯅ ꯋꯥꯔꯣꯏꯁꯤꯟ ꯄꯨꯔꯛꯅꯕ ꯍꯣꯠꯅꯕꯤꯌꯨ꯫ ꯀ꯭ꯋꯥꯂꯤꯇꯤ ꯂꯩꯕ ꯑꯐꯕ ꯃꯍꯩꯔꯣꯏ ꯄꯨꯊꯣꯛꯅꯕ ꯄꯨꯟꯅ ꯍꯣꯠꯅꯃꯤꯟꯅꯁꯤ ꯍꯥꯏꯔꯦ꯫ ꯑꯐꯕ ꯈꯨꯟꯅꯥꯏ ꯑꯃ ꯁꯦꯝꯕꯗ ꯑꯩꯈꯣꯏ ꯄꯨꯟꯅ ꯊꯧꯗꯥꯡ ꯂꯧꯃꯤꯟꯅꯁꯤ꯫ ꯃꯥꯂꯦꯝꯗ ꯅꯨꯄꯤꯒꯤ ꯊꯧꯗꯥꯡ ꯑꯁꯤ ꯑꯁꯨꯛꯀꯤ ꯃꯇꯤꯛ ꯆꯥꯎꯏ꯫ ꯅꯨꯄꯤ ꯃꯈꯜ ꯌꯥꯝꯃꯤ꯫ ꯌꯥꯝꯂꯕ ꯅꯨꯄꯤ ꯃꯈꯜꯁꯤꯡ ꯑꯗꯨꯗꯒꯤ ꯑꯐꯕ ꯃꯃꯥ ꯈꯟꯕꯁꯤꯅꯤ꯫ ꯅꯦꯄꯣꯂꯤꯌꯟꯅ ꯍꯥꯏꯔꯝꯕ, "ꯑꯐꯕ ꯃꯃꯥ ꯑꯃ ꯄꯤꯌꯨ, ꯄ꯭ꯔꯤꯊꯤꯕꯤ ꯖꯣꯏ ꯇꯧꯒꯦ"꯫ ꯃꯇꯝ ꯑꯃꯗ ꯅꯨꯄꯤꯁꯤꯡꯕꯨ ꯏꯃꯨꯡ ꯃꯅꯨꯡꯒꯤ ꯊꯕꯛ ꯏꯟꯈꯥꯡ ꯅꯣꯝꯂꯒ, ꯆꯥꯛ ꯏꯁꯤꯡ ꯈꯔ ꯊꯣꯡꯂꯒ ꯃꯄꯨꯔꯣꯏꯕ ꯑꯃꯗꯤ ꯃꯆꯥꯁꯤꯡꯒꯤ ꯁꯦꯕꯥ ꯇꯧꯒꯗꯧꯕꯅꯤ ꯍꯥꯏꯕꯒꯤ ꯋꯥꯈꯜꯂꯣꯟ ꯃꯇꯝꯒꯤ ꯃꯇꯨꯡ ꯏꯟꯅ ꯍꯣꯡꯂꯛꯇꯨꯅ ꯉꯁꯤꯗꯤ ꯅꯨꯄꯤꯅ ꯂꯩꯕꯥꯛꯀꯤ ꯊꯧꯗꯥꯡꯗ ꯁꯔꯨꯛ ꯌꯥꯗꯨꯅ ꯅꯨꯄꯤꯁꯤꯡꯅ prime minister, president, chief minister ꯑꯃꯗꯤ ꯗꯜ ꯀꯌꯥꯒꯤ ꯄ꯭ꯔꯦꯁꯤꯗꯦꯟꯠ ꯑꯣꯏꯗꯨꯅ ꯃꯈꯣꯏꯒꯤ ꯊꯧꯗꯥꯡ ꯆꯥꯎꯅ ꯂꯧꯔꯛꯂꯦ꯫ ꯑꯁꯨꯝꯅ ꯅꯨꯄꯤꯁꯤꯡꯒꯤ ꯍꯛ ꯊꯧꯗꯥꯡ ꯆꯥꯎꯈ꯭ꯔꯕ ꯃꯇꯝ ꯑꯁꯤꯗ ꯉꯁꯤꯒꯤ ꯂꯝꯗꯝ ꯑꯁꯤꯗꯗꯤ ꯅꯨꯄꯤ ꯑꯣꯏꯕꯤ ꯀꯌꯥꯅ ꯈꯨꯟꯅꯥꯏ ꯑꯁꯤꯒꯤ ꯃꯥꯌꯣꯛꯇ ꯍꯦꯛ ꯍꯦꯛ ꯂꯥꯛꯄꯒꯨꯝ ꯇꯧꯔꯦ꯫ ꯃꯁꯤꯅ ꯅꯨꯄꯤ ꯑꯣꯏꯕꯤ ꯈꯨꯗꯤꯡꯃꯛꯄꯨ ꯆꯦꯟꯊꯅꯅꯕꯒꯤ ꯃꯔꯝ ꯑꯃꯁꯨ ꯑꯣꯏꯔꯛꯂꯤ꯫ ꯁꯨꯐꯝ ꯅꯣꯝꯐꯝ ꯂꯩꯖꯗꯕ ꯂꯝꯗꯝ ꯑꯁꯤꯗ ꯅꯨꯄꯤꯅ ꯃꯄꯥꯟ ꯊꯣꯛꯇꯨꯅ ꯁꯦꯜ ꯇꯥꯟꯗꯨꯅ ꯃꯗꯨꯗꯒꯤ ꯐꯪꯂꯛꯄ ꯁꯦꯜ ꯈꯔ ꯑꯗꯨꯅ ꯏꯃꯨꯡ ꯃꯅꯨꯡ ꯑꯋꯥꯠ ꯑꯄꯥ ꯃꯦꯟꯅꯕꯗ ꯅꯠꯇꯅ ꯃꯆꯥ ꯃꯁꯨ ꯁꯦꯝꯕ ꯀꯌꯥ ꯂꯩꯔꯦ꯫ ꯅꯨꯄꯤ ꯑꯣꯏꯕꯤ ꯀꯌꯥꯅ ꯃꯄꯥꯟ ꯊꯣꯛꯅ ꯁꯦꯟ ꯇꯥꯟꯕ ꯆꯠꯈ꯭ꯔꯒ ꯃꯄꯨꯔꯣꯏꯕ ꯑꯃꯗꯤ ꯃꯆꯥꯁꯤꯡꯅ ꯉꯥꯎꯁꯤꯟ ꯐꯥꯏꯖꯤꯟꯅꯗꯨꯅ ꯂꯩꯕ ꯀꯌꯥ ꯑꯃꯁꯨ ꯂꯩꯔꯦ꯫ ꯅꯣꯡꯖꯨ ꯅꯨꯡꯁꯥꯒꯤ ꯑꯋꯥꯕ ꯀꯌꯥ ꯈꯥꯡꯗꯨꯅ ꯏꯃꯨꯡ ꯃꯅꯨꯡ ꯄꯨꯅꯅꯕ ꯃꯤꯑꯣꯏ ꯈꯔꯅ ꯍꯣꯠꯅꯔꯕꯁꯨ, ꯊꯕꯛ ꯁꯨꯅꯤꯡꯗꯕ, ꯋꯥꯗꯅ ꯁꯦꯜ ꯇꯥꯟꯕ ꯀꯌꯥ ꯉꯁꯤꯗꯤ ꯂꯝꯗꯝ ꯑꯁꯤꯗ ꯊꯣꯔꯛꯂꯦ꯫ ꯃꯌꯨꯝꯗꯒꯤ ꯕꯖꯥꯔ ꯆꯠꯂꯤꯕꯅꯤ ꯍꯥꯏꯗꯨꯅ ꯊꯣꯛꯈ꯭ꯔꯒ ꯅꯨꯄꯤ ꯑꯣꯏꯕꯤ ꯀꯌꯥꯒꯤ ꯏꯖꯠ ꯌꯣꯟꯊꯣꯛꯇꯨꯅ ꯁꯦꯜ ꯇꯥꯟꯕ ꯀꯌꯥ ꯏꯝꯐꯥꯜ ꯃꯅꯨꯡꯗ ꯂꯩꯔꯛꯂꯦ꯫ ꯃꯁꯤꯅ ꯈꯨꯟꯅꯥꯏ ꯑꯁꯤꯗ ꯅꯨꯄꯤꯁꯤꯡꯕꯨ ꯍꯟꯊꯅ ꯌꯦꯡꯅꯅꯕꯒꯤ ꯃꯆꯥꯛ ꯑꯃ ꯑꯣꯏꯔꯛꯂꯦ꯫ ꯑꯃꯔꯣꯝꯗꯅ ꯃꯌꯨꯝ ꯃꯀꯩ ꯄꯥꯟꯗ꯭ꯔꯤꯕ ꯂꯩꯁꯥ ꯄꯥꯈꯪ ꯀꯌꯥꯁꯨ ꯅꯨꯡꯁꯤꯅꯔꯤꯕꯅꯤ, ꯊꯥꯖꯅꯔꯤꯕꯅꯤ ꯍꯥꯏꯗꯨꯅ ꯅꯨꯡꯁꯤ ꯆꯥꯌꯦꯡ ꯄꯤꯊꯣꯛꯅꯔꯨꯕ ꯃꯇꯨꯡꯗ ꯅꯨꯡꯁꯤ ꯄꯟꯊꯨꯡ ꯌꯧꯗꯅ ꯀꯥꯏꯅꯔꯕ ꯃꯇꯝꯗꯗꯤ ꯃꯈꯣꯏ ꯑꯅꯤꯒꯤ ꯆꯦꯠꯅ ꯊꯝꯖꯕ ꯑꯔꯣꯟꯕ ꯊꯕꯛ ꯑꯗꯨ ꯏꯀꯥꯏ ꯏꯀꯤ ꯋꯥꯡꯕ ꯂꯥꯟꯅ ꯁꯃꯥꯖ ꯑꯁꯤꯗ ꯐꯣꯡꯗꯣꯔꯛꯄ ꯀꯌꯥ ꯑꯁꯤꯅꯤ꯫ ꯃꯇꯥꯡ ꯑꯁ꯭ꯋꯥꯏꯗ ꯅꯩꯅꯕ ꯌꯥꯔꯤꯕꯗꯤ ꯃꯈꯣꯏ ꯃꯈꯣꯏꯒꯤ ꯑꯅꯤꯡꯕ ꯑꯄꯥꯝꯕ ꯑꯗꯨꯅ ꯃꯔꯝ ꯑꯣꯏꯗꯨꯅ ꯑꯔꯣꯟꯕ ꯃꯔꯤ ꯊꯝꯈ꯭ꯔꯕ ꯃꯇꯨꯡꯗ ꯌꯥꯅꯔꯛꯇꯕꯗꯒꯤ ꯃꯤꯌꯥꯝ ꯃꯃꯥꯡꯗ ꯐꯣꯡꯗꯣꯔꯛꯄ ꯑꯁꯤꯗꯤ ꯈꯔ ꯈꯛꯇ ꯑꯣꯏꯔꯝꯒꯅꯤ꯫ ꯈꯪꯗ ꯎꯗꯕ ꯀꯌꯥ ꯑꯃꯁꯨ ꯂꯩꯔꯝꯒꯅꯤ꯫ ꯑꯁꯤꯒꯨꯝꯕ ꯂꯝꯕꯤꯗ ꯆꯠꯄ ꯐꯩ, ꯂꯝꯕꯤ ꯑꯁꯤꯗ ꯆꯠꯄꯅ ꯐꯠꯇꯦ ꯍꯥꯏꯗꯨꯅ ꯏꯃꯨꯡ ꯃꯅꯨꯡꯒꯤ ꯑꯍꯜꯁꯤꯡꯅ ꯃꯆꯥ ꯑꯣꯏꯕꯁꯤꯡꯕꯨ ꯏꯀꯥꯏ ꯏꯀꯤꯒꯤ ꯋꯥꯐꯝ ꯊꯥꯗꯣꯛꯇꯨꯅ ꯄꯨꯟꯅ ꯋꯥꯔꯤ ꯁꯥꯟꯅꯕ ꯐꯩ꯫ ꯃꯩꯇꯩ ꯍꯥꯏꯕ ꯖꯥꯇꯤ ꯑꯁꯤ ꯅꯠꯇꯕ ꯑꯇꯣꯞꯄ ꯖꯥꯇꯤ ꯀꯌꯥꯒꯤ ꯃꯤꯑꯣꯏꯁꯤꯡꯗꯤ ꯑꯌꯨꯛꯀꯤ, ꯅꯨꯃꯤꯗꯥꯡꯒꯤ ꯆꯥꯛ ꯆꯥꯕ ꯑꯃꯗꯤ ꯕ꯭ꯔꯦꯛꯐꯥꯁ ꯇꯧꯕ ꯃꯇꯝꯗ ꯄꯨꯟꯅ ꯄꯨꯟꯅ ꯐꯝꯃꯤꯟꯅꯕꯒꯤ ꯆꯠꯅꯕꯤ ꯂꯩꯕꯒꯤ ꯃꯊꯛꯇ ꯇ꯭ꯔꯥꯏꯕꯦꯜꯁꯤꯡꯅ ꯆꯔꯆꯇ, ꯃꯨꯁꯂꯤꯝꯁꯤꯡꯅ ꯃꯁꯖꯤꯗꯇ ꯃꯤꯌꯥꯝ ꯄꯨꯟꯕꯒꯤ ꯆꯠꯅꯕꯤ ꯄꯔꯝ ꯑꯃ ꯀꯥꯏꯗꯅ ꯆꯠꯊꯔꯤ꯫ ꯑꯩꯈꯣꯏ ꯃꯩꯇꯩꯒꯤꯗꯤ ꯀꯗꯥꯏ, ꯑꯃꯅ ꯇꯧꯕ ꯑꯃꯅ ꯁꯤꯡꯊꯥꯅꯗꯦ, ꯃꯥꯅ ꯇꯧꯔꯕꯗꯤ ꯑꯩꯁꯨ ꯇꯧꯒꯅꯤ ꯍꯥꯏꯕꯔꯣꯝꯗ ꯑꯆꯥꯎꯔꯣꯝ ꯇꯥꯟꯅꯗꯨꯅ ꯂꯩꯔꯦ꯫ ꯃꯔꯝ ꯑꯗꯨꯅ ꯇꯨꯡꯒꯤ ꯈꯨꯟꯅꯥꯏꯒꯤꯗꯃꯛꯇ ꯐꯠꯇꯕ ꯆꯠꯅꯕꯤ, ꯂꯝꯆꯠ ꯁꯥꯖꯠ ꯊꯥꯗꯣꯛꯇꯨꯅ ꯃꯤꯌꯥꯝꯅ ꯌꯥꯕ ꯑꯐꯕ ꯂꯝꯕꯤꯔꯣꯝꯗ ꯄꯨꯝꯅꯃꯛꯅ ꯈꯣꯡ ꯊꯥꯡꯖꯤꯟꯅꯕ ꯍꯣꯠꯅꯒꯗꯕꯅꯤ꯫ ꯑꯇꯣꯞꯄ ꯄꯥꯎ ꯑꯃꯗꯅ, ꯀꯨꯏꯄꯣ ꯑꯣꯏꯜ ꯑꯦꯟ ꯒ꯭ꯌꯥꯁ ꯏꯟꯐ꯭ꯔꯥꯁ꯭ꯇ꯭ꯔꯛꯆꯔ ꯂꯤꯃꯤꯇꯦꯗꯀꯤ ꯃꯤꯑꯣꯏ ꯑꯅꯤ ꯆꯥꯡꯂꯥꯡ ꯗꯤꯁꯇ꯭ꯔꯤꯛꯇꯒꯤ ꯀꯤꯗꯅꯦꯞ ꯇꯧꯈ꯭ꯔꯦ꯫ ꯑꯔꯨꯅꯥꯆꯜ ꯄ꯭ꯔꯗꯦꯁꯀꯤ ꯃꯅꯨꯡ ꯆꯟꯕ ꯆꯥꯡꯂꯥꯡ ꯗꯤꯁꯇ꯭ꯔꯤꯛꯀꯤ ꯏꯅꯥꯎ ꯑꯦꯔꯤꯌꯥꯗꯒꯤ ꯀꯨꯏꯄꯣ ꯑꯣꯏꯜ ꯑꯦꯟ ꯒ꯭ꯌꯥꯁ ꯏꯟꯐ꯭ꯔꯥꯁ꯭ꯇ꯭ꯔꯛꯆꯔ ꯂꯤꯃꯤꯇꯦꯗꯀꯤ ꯏꯝꯄ꯭ꯂꯣꯌꯤ ꯑꯅꯤ ꯅꯤꯡꯊꯧꯀꯥꯕ ꯅꯨꯃꯤꯠꯀꯤ ꯅꯨꯃꯤꯗꯥꯡ ꯋꯥꯏꯔꯝꯗ ꯀꯤꯗꯅꯦꯞ ꯇꯧꯈ꯭ꯔꯦ ꯍꯥꯏꯔꯦ꯫ ꯗꯤꯌꯣꯟ ꯄꯨꯂꯤꯁ ꯁ꯭ꯇꯦꯁꯟꯒꯤ ꯃꯅꯨꯡ ꯆꯟꯕ ꯏꯅꯥꯎ ꯑꯦꯔꯤꯌꯥꯗꯒꯤ ꯀꯤꯗꯅꯦꯞ ꯇꯧꯈ꯭ꯔꯕ ꯑꯣꯏꯜ ꯑꯦꯟ ꯒ꯭ꯌꯥꯁ ꯀꯝꯄꯅꯤꯒꯤ ꯏꯝꯄ꯭ꯂꯣꯌꯤ ꯑꯅꯤ ꯑꯗꯨ ꯗ꯭ꯔꯤꯂꯤꯡ ꯁꯨꯄꯔꯤꯟꯇꯦꯟꯗꯦꯟꯠ P.K. Gogoi, ꯆꯍꯤ 51, ꯁꯤꯕꯁꯥꯒꯔ ꯗꯤꯁꯇ꯭ꯔꯤꯛ ꯑꯃꯁꯨꯡ ꯕꯤꯍꯥꯔꯗꯒꯤ ꯔꯦꯗꯤꯑꯣ ꯑꯣꯄꯔꯦꯇꯔ ꯔꯥꯖꯀꯨꯃꯥꯔ, ꯆꯍꯤ 35 ꯁꯨꯔꯕ ꯃꯤꯑꯣꯏꯁꯤꯡ ꯑꯁꯤꯅꯤ ꯈꯪꯕ ꯉꯝꯈ꯭ꯔꯦ꯫ ꯏꯅꯥꯎ ꯚꯤꯂꯦꯖꯀꯤ ꯈꯨꯝꯆꯥꯏꯀꯥ ꯑꯦꯔꯤꯌꯥꯗ ꯑꯣꯏꯜ ꯏꯟꯗꯤꯌꯥ ꯂꯤꯃꯤꯇꯦꯗꯅ M/S ꯀꯨꯏꯄꯨ ꯑꯣꯏꯜ ꯑꯦꯟ ꯒ꯭ꯌꯥꯁ ꯏꯟꯐ꯭ꯔꯥꯁ꯭ꯇ꯭ꯔꯛꯆꯔ ꯂꯤꯃꯤꯇꯦꯗꯇ ꯗ꯭ꯔꯤꯂꯤꯡꯒꯤ ꯊꯕꯛ ꯆꯠꯊꯅꯕ ꯑꯦꯡꯒꯦꯖ ꯇꯧꯈꯤ꯫ ꯊꯕꯛ ꯃꯐꯝꯗꯒꯤ ꯃꯤꯑꯣꯏ ꯑꯅꯤ ꯑꯗꯨ ꯁꯛꯈꯪꯗꯕꯁꯤꯡꯅ ꯀꯤꯗꯅꯦꯞ ꯇꯧꯈꯤꯕꯅꯤ ꯍꯥꯏꯔꯤ꯫ ꯍꯧꯈꯤꯕ ꯆꯍꯤ 2019ꯗꯁꯨ ꯑꯔꯨꯅꯥꯆꯜ ꯄ꯭ꯔꯗꯦꯁ ꯑꯦꯁꯦꯝꯕ꯭ꯂꯤꯒꯤ ꯃꯤꯈꯜ ꯃꯥꯡꯑꯣꯏꯅꯅ ꯃꯅꯥꯕꯝ ꯑꯣꯏꯜ ꯄ꯭ꯂꯥꯟꯠ ꯃꯅꯥꯛꯇꯒꯤ ꯈꯨꯠꯂꯥꯏ ꯄꯥꯏꯕ ꯃꯤꯑꯣꯏꯁꯤꯡꯅ ꯏꯝꯄ꯭ꯂꯣꯌꯤ ꯀꯤꯗꯅꯦꯞ ꯇꯧꯕꯒꯤ ꯊꯧꯑꯣꯡ ꯊꯣꯛꯈ꯭ꯔꯦ ꯍꯥꯏꯅ ꯂꯣꯀꯦꯜ ꯂꯤꯗꯔ ꯔꯣꯃꯦꯁ ꯒꯣꯒꯣꯏꯅ ꯐꯣꯡꯗꯣꯛꯄꯒ ꯂꯣꯏꯅꯅ ꯈꯨꯠꯂꯥꯏ ꯃꯇꯤꯛ ꯆꯥꯅ ꯄꯥꯏꯕ ꯃꯤꯑꯣꯏ 10ꯗꯒꯤ 15 ꯔꯣꯝꯒꯤ ꯑꯣꯏꯒꯗꯕ ꯈꯨꯠꯄꯨ ꯑꯃꯅ oil and gas company employee ꯑꯅꯤ ꯑꯗꯨ ꯀꯤꯗꯅꯦꯞ ꯇꯧꯈꯤꯕꯅꯤ꯫ ꯈꯨꯠꯂꯥꯏ ꯄꯥꯏꯕ ꯃꯤꯑꯣꯏꯁꯤꯡ ꯑꯗꯨ ꯃꯈꯣꯡꯅ ꯕꯥꯔꯤꯐꯊꯔ ꯚꯤꯂꯦꯖ ꯇꯝꯅ ꯆꯠꯈꯤꯕ ꯑꯀꯣꯏꯕꯒꯤ ꯃꯤꯌꯥꯝꯅ ꯎꯅꯍꯧꯈꯤ꯫ ꯅꯥꯀꯜ ꯑꯃꯔꯣꯝꯗ, ꯂꯨꯈꯣꯖꯩ ꯖꯧ ꯍꯨꯟꯗꯨꯅ ꯉꯥꯡꯕ ꯇꯣꯛꯅꯅꯕ ꯑꯄꯤꯜ ꯇꯧꯔꯛꯂꯤ꯫ ꯍꯧꯈꯤꯕ ꯇꯥꯡ 17ꯇ NDNPSꯀꯤ ꯁ꯭ꯄꯦꯁꯦꯜ ꯀꯣꯔꯠ ꯑꯃꯅ ꯃꯔꯥꯜ ꯂꯩꯇ꯭ꯔꯦ ꯍꯥꯏꯅ ꯊꯥꯗꯣꯛꯈ꯭ꯔꯕ ꯍꯥꯟꯅꯒꯤ ꯆꯥꯟꯗꯦꯜ ADCꯒꯤ ꯆꯦꯌꯔꯃꯦꯟ ꯂꯨꯈꯣꯁꯩ ꯖꯧꯒꯤ ꯃꯔꯝꯗ ꯁꯤꯚꯤꯜ ꯁꯣꯁꯥꯏꯇꯤ ꯑꯣꯔꯒꯅꯥꯏꯖꯦꯁꯟ ꯈꯔꯅ ꯂꯅꯥꯏ ꯏꯟꯇꯔꯦꯁꯇ ꯇꯣꯉꯥꯟ ꯇꯣꯉꯥꯟꯕ ꯋꯥꯐꯝ ꯀꯌꯥ ꯐꯣꯡꯗꯣꯛꯅꯔꯛꯂꯤꯕ ꯑꯁꯤꯕꯨ ꯃꯣꯔꯦꯒꯤ CSOꯁꯤꯡꯅ ꯌꯥꯅꯤꯡꯗꯕ ꯐꯣꯡꯗꯣꯔꯛꯄꯒ ꯂꯣꯏꯅꯅ ꯃꯈꯥ ꯇꯥꯅ ꯇꯧꯕꯤꯗꯅꯕ ꯑꯄꯤꯜ ꯇꯧꯔꯛꯂꯤ꯫ ꯍꯤꯔꯝ ꯑꯁꯤꯒ ꯃꯔꯤ ꯂꯩꯅꯅ ꯍꯤꯜ ꯇ꯭ꯔꯥꯏꯕꯦꯜ ꯀꯥꯎꯟꯁꯤꯜ ꯃꯣꯔꯦ, ꯃꯤꯇꯩ ꯀꯥꯎꯟꯁꯤꯜ ꯃꯣꯔꯦ, ꯃꯅꯤꯄꯨꯔ ꯃꯨꯁꯂꯤꯝ ꯀꯥꯎꯟꯁꯤꯜ ꯃꯣꯔꯦ, ꯑꯣꯜ ꯀꯝꯃꯨꯅꯤꯇꯤ ꯗꯤꯕꯂꯞꯃꯦꯟ ꯑꯣꯔꯒꯅꯥꯏꯖꯦꯁꯟ ꯃꯣꯔꯦ, ꯇꯥꯃꯤꯜ ꯁꯪꯒꯝ ꯃꯣꯔꯦ ꯑꯃꯗꯤ ꯒꯣꯔꯈꯥ ꯁꯃꯥꯖ ꯁꯦꯕꯥ ꯁꯃꯤꯇꯤ ꯃꯣꯔꯦꯒꯤ ꯂꯨꯆꯤꯡꯕꯁꯤꯡꯅ ꯈꯨꯠꯌꯦꯛ ꯄꯤꯗꯨꯅ ꯊꯥꯗꯣꯔꯛꯄ ꯆꯦꯔꯣꯜ ꯑꯃꯅ ꯍꯥꯏ, ꯋꯥꯔ ꯑꯦꯒꯦꯟꯁ ꯗ꯭ꯔꯒꯀꯤ ꯃꯤꯡꯗ ꯂꯅꯥꯏ ꯑꯣꯔꯒꯅꯥꯏꯖꯦꯁꯟ ꯈꯔꯅ ꯀꯣꯔꯠꯅ ꯃꯔꯥꯜ ꯂꯩꯇ꯭ꯔꯦ ꯍꯥꯏꯅ ꯊꯥꯗꯣꯔꯛꯈ꯭ꯔꯕ ꯃꯤꯑꯣꯏ ꯑꯃꯕꯨ ꯂꯝꯗꯝ ꯑꯁꯤꯒꯤ ꯃꯤꯌꯥꯝꯗ ꯂꯥꯟꯅ ꯎꯍꯟꯅꯅꯕ ꯍꯣꯠꯅꯔꯛꯂꯤꯕ ꯑꯁꯤ ꯂꯥꯏꯕꯛ ꯊꯤꯕꯅꯤ꯫ ꯃꯣꯔꯦꯗ ꯂꯩꯕ ꯀꯝꯃꯨꯅꯤꯇꯤ ꯈꯨꯗꯤꯡꯃꯛꯅ ꯂꯨꯈꯣꯁꯩ ꯖꯧꯒꯤꯗꯃꯛ ꯃꯇꯝ ꯂꯩꯕ ꯈꯤꯕꯤꯛꯇ ꯂꯦꯞꯂꯤ꯫ ꯃꯔꯥꯜ ꯂꯩꯖꯗꯕ ꯃꯤꯑꯣꯏ ꯑꯃꯕꯨ ꯐꯥꯖꯤꯟꯗꯨꯅ ꯆꯍꯤ 2 ꯍꯦꯟꯅ ꯖꯦꯜꯗ ꯊꯝꯂꯨꯔꯦ꯫ ꯃꯗꯨꯒꯤ ꯃꯇꯨꯡ ꯃꯍꯥꯛꯄꯨ ꯀꯣꯔꯠꯅ ꯃꯔꯥꯜ ꯂꯩꯇ꯭ꯔꯦ ꯍꯥꯏꯅ ꯊꯥꯗꯣꯔꯛꯈꯤꯕ ꯑꯁꯤꯗ ꯂꯝꯗꯝ ꯑꯁꯤꯒꯤ ꯃꯤꯌꯥꯝꯅ ꯇꯔꯥꯝꯅ ꯑꯣꯛꯐꯝ ꯊꯣꯛꯏ꯫ ꯂꯨꯈꯣꯁꯩꯕꯨ ꯆꯍꯤ ꯆꯨꯞꯄ ꯖꯦꯜꯗ ꯂꯩꯅꯅꯕ ꯍꯣꯠꯅꯔꯤꯕ ꯃꯤꯑꯣꯏꯁꯤꯡꯒꯤ ꯃꯥꯌꯣꯛꯇ ꯃꯣꯔꯦꯒꯤ ꯀꯝꯃꯨꯅꯤꯇꯤ ꯈꯨꯗꯤꯡꯃꯛꯅ ꯂꯦꯞꯂꯤ꯫ ꯀꯣꯔꯠꯅ ꯃꯔꯥꯜ ꯂꯩꯇ꯭ꯔꯦ ꯍꯥꯏꯅ ꯂꯥꯎꯊꯣꯛꯂꯛꯈ꯭ꯔꯕ ꯃꯤꯑꯣꯏ ꯑꯃꯕꯨ ꯑꯣꯔꯒꯅꯥꯏꯖꯦꯁꯟ ꯈꯔꯅ ꯃꯔꯥꯜ ꯂꯩꯔꯝꯒꯅꯤ ꯍꯥꯏꯅ ꯍꯟꯖꯤꯟ ꯍꯟꯖꯤꯟ ꯐꯣꯡꯗꯣꯛꯂꯤꯕ ꯑꯁꯤꯗꯤ ꯀꯣꯔꯠꯀꯤ ꯋꯥꯌꯦꯜꯕꯨ ꯆꯤꯡꯅꯕꯅꯤ꯫ ꯀꯣꯔꯠꯀꯤ ꯋꯥꯌꯦꯜꯕꯨ ꯑꯔꯥꯟꯕꯅꯤ ꯍꯥꯏꯔꯕꯗꯤ ꯀꯅꯥꯅ ꯑꯆꯨꯝ ꯑꯔꯥꯟꯒꯤ ꯋꯥꯌꯦꯜ ꯆꯠꯊꯒꯗꯧꯔꯤꯕꯅꯣ ꯍꯥꯏꯅ ꯍꯪꯂꯛꯄꯒ ꯂꯣꯏꯅꯅ ꯚꯤꯛꯇꯤꯝ ꯑꯃꯕꯨ ꯚꯤꯛꯇꯤꯃꯥꯏꯖ ꯇꯧꯕꯒꯤ ꯊꯕꯛ ꯂꯦꯞꯀꯗꯕꯅꯤ ꯍꯥꯏꯔꯤ꯫ ꯑꯃꯔꯣꯝꯗ ꯃꯔꯥꯜ ꯂꯩꯇ꯭ꯔꯦ ꯍꯥꯏꯅ ꯊꯥꯗꯣꯔꯛꯈ꯭ꯔꯕ ꯂꯨꯈꯣꯁꯩ ꯖꯧ ꯃꯣꯔꯦꯒꯤ ꯀꯝꯃꯨꯅꯤꯇꯤ ꯈꯨꯗꯤꯡꯃꯛꯅ ꯇꯔꯥꯝꯅ ꯑꯣꯛꯄꯒ ꯂꯣꯏꯅꯅ ꯀꯣꯔꯠꯅ ꯑꯆꯨꯝꯕ ꯋꯥꯌꯦꯜ ꯆꯠꯊꯕꯒꯤꯗꯃꯛꯇꯁꯨ ꯊꯥꯒꯠꯄ ꯐꯣꯡꯗꯣꯔꯛꯂꯤ꯫ ꯃꯔꯛ ꯑꯁꯤꯗ 2021ꯒꯤ ꯐꯦꯕ꯭ꯔꯨꯋꯥꯔꯤ ꯊꯥꯗ CBSEꯒꯤ ꯑꯦꯛꯖꯥꯝ ꯑꯃꯠꯇ ꯄꯥꯡꯊꯣꯛꯂꯔꯣꯏ꯫ ꯂꯩꯕꯥꯛ ꯑꯁꯤꯗ ꯀꯣꯚꯤꯗ-19 ꯄꯥꯛ ꯁꯟꯅ ꯁꯟꯗꯣꯔꯛꯄꯗꯒꯤ ꯑꯦꯖꯨꯀꯦꯁꯟ ꯁꯦꯛꯇꯔ ꯌꯥꯎꯅ ꯑꯇꯣꯞꯄ ꯁꯦꯛꯇꯔꯁꯤꯡꯗ ꯑꯊꯤꯡꯕ ꯀꯌꯥ ꯊꯝꯗꯨꯅ ꯂꯥꯛꯂꯤ꯫ ꯑꯊꯤꯡꯕꯁꯤꯡ ꯑꯗꯨꯒꯤ ꯃꯈꯥ ꯇꯥꯔꯛꯄ ꯂꯥꯛꯂꯤꯕ 2021ꯒꯤ ꯐꯦꯕ꯭ꯔꯨꯋꯥꯔꯤ ꯊꯥꯗ CBSE board ꯑꯣꯏꯕ ꯑꯦꯛꯖꯥꯝ ꯑꯃꯠꯇ ꯄꯥꯡꯊꯣꯛꯂꯣꯏ ꯍꯥꯏꯅ ꯌꯨꯅꯤꯌꯟ ꯑꯦꯖꯨꯀꯦꯁꯟ ꯃꯤꯅꯤꯁꯇꯔ ꯔꯃꯦꯁ ꯄꯣꯈ꯭ꯔꯤꯌꯥꯜꯅ ꯐꯣꯡꯗꯣꯔꯛꯂꯤ꯫ ꯂꯥꯛꯀꯗꯧꯔꯤꯕ ꯆꯍꯤꯗ ꯄꯥꯡꯊꯣꯛꯀꯗꯧꯔꯤꯕ ꯀꯝꯄꯤꯇꯤꯇꯤꯚ ꯑꯦꯛꯖꯥꯝ ꯑꯃꯗꯤ ꯕꯣꯔꯗ ꯑꯦꯛꯖꯥꯝꯁꯤꯡꯒꯤ ꯃꯇꯥꯡꯗ ꯉꯁꯤ ꯑꯣꯟꯂꯥꯏꯟꯗ ꯂꯩꯕꯥꯛ ꯑꯁꯤꯒꯤ ꯑꯣꯖꯥ ꯀꯌꯥ ꯌꯥꯎꯅ ꯄꯥꯡꯊꯣꯛꯈꯤꯕ ꯃꯤꯇꯤꯡ ꯑꯃꯗ ꯋꯥꯐꯝ ꯑꯁꯤ ꯑꯦꯖꯨꯀꯦꯁꯟ ꯃꯤꯅꯤꯁꯇꯔꯅ ꯐꯣꯡꯗꯣꯛꯈꯤꯕꯒ ꯂꯣꯏꯅꯅ ꯁ꯭ꯇꯦꯛꯍꯣꯜꯗꯔꯁꯤꯡꯒ ꯀꯨꯞꯅ ꯈꯟꯅꯔꯕ ꯃꯇꯨꯡꯗ CBSEꯅ ꯑꯦꯛꯖꯥꯝꯒꯤ ꯃꯇꯝ ꯑꯊꯨꯕꯗ ꯂꯥꯎꯊꯣꯔꯛꯂꯒꯅꯤ ꯍꯥꯏꯈꯤ꯫ CBSEꯅ 2021ꯗ ꯄꯥꯡꯊꯣꯛꯀꯗꯧꯔꯤꯕ ꯑꯦꯛꯖꯥꯝꯒꯤꯗꯃꯛ ꯄꯥꯏꯈꯠꯐꯝ ꯊꯣꯛꯄ ꯊꯕꯛꯁꯤꯡ ꯄꯥꯏꯈꯠꯂꯤ꯫ ꯃꯊꯪ ꯆꯍꯤꯗ ꯄꯥꯡꯊꯣꯛꯀꯗꯧꯔꯤꯕ JEE ꯃꯦꯟ ꯑꯦꯟꯇ꯭ꯔꯥꯟꯁ ꯑꯦꯛꯖꯥꯃꯤꯅꯦꯁꯟꯒꯤ ꯑꯣꯏꯅꯗꯤ ꯁꯤꯂꯦꯕꯁꯇ ꯑꯍꯣꯡꯕ ꯑꯃꯠꯇ ꯂꯩꯔꯣꯏ ꯍꯥꯏꯈꯤ꯫ ꯃꯤꯅꯤꯁꯇꯔ ꯑꯁꯤꯅ ꯃꯈꯥ ꯇꯥꯅ ꯀꯣꯚꯤꯗ-19ꯒ ꯃꯔꯤ ꯂꯩꯅꯕ ꯑꯦꯋꯥꯔꯅꯦꯁꯁꯤꯡ ꯃꯍꯩꯔꯣꯏꯁꯤꯡꯗ ꯈꯪꯍꯟꯕꯗ ꯑꯆꯧꯕ ꯊꯧꯗꯥꯡ ꯂꯧꯕꯒꯤꯗꯃꯛ ꯊꯥꯒꯠꯄ ꯐꯣꯡꯗꯣꯛꯈꯤꯕꯒ ꯂꯣꯏꯅꯅ ꯍꯧꯖꯤꯛ ꯂꯩꯔꯤꯕ ꯒꯚꯔꯟꯃꯦꯟꯠ ꯑꯁꯤꯅ ꯂꯩꯕꯥꯛ ꯑꯁꯤꯒꯤ ꯃꯍꯩꯔꯣꯏꯁꯤꯡꯒꯤ ꯏꯟꯇꯔꯦꯁꯇ ꯊꯕꯛ ꯇꯧꯒꯅꯤ꯫ CBSE, KVS ꯑꯃꯁꯨꯡ JNVꯒꯤ ꯃꯈꯥꯗ ꯂꯩꯔꯤꯕ ꯑꯣꯖꯥꯁꯤꯡꯅꯁꯨ ꯂꯣꯛꯗꯥꯎꯟ ꯍꯦꯛ ꯍꯧꯈꯤꯕꯗꯒꯤ ꯑꯣꯟꯂꯥꯏꯟꯒꯤ ꯈꯨꯠꯊꯥꯡꯗ ꯂꯩꯕꯥꯛ ꯁꯤꯟꯕ ꯊꯨꯡꯅ ꯂꯩꯔꯤꯕ ꯃꯍꯩꯔꯣꯏꯁꯤꯡꯗ ꯇꯥꯛꯄꯤ ꯇꯝꯕꯤꯕꯒꯤ ꯊꯕꯛ ꯆꯠꯊꯔꯤ꯫ ꯖꯝꯃꯨ ꯀꯥꯁꯃꯤꯔꯒꯤ DDC ꯃꯤꯈꯜꯒꯤ ꯐꯜ ꯂꯥꯎꯊꯣꯛꯄꯗ BJPꯅ ꯁꯤꯡꯒꯜ ꯂꯥꯔꯖꯦꯁ ꯑꯣꯏꯔꯦ꯫ ꯍꯟꯗꯛꯇ ꯄꯥꯡꯊꯣꯛꯈꯤꯕ ꯗꯤꯁꯇ꯭ꯔꯤꯛ 280ꯒꯤ ꯖꯝꯃꯨ ꯀꯥꯁꯃꯤꯔꯒꯤ ꯏꯂꯦꯛꯁꯟꯒꯤ ꯚꯣꯠ ꯃꯁꯤꯡ ꯊꯤꯕꯒꯤ ꯗꯤꯁꯇ꯭ꯔꯤꯛ 276ꯀꯤ ꯐꯜ ꯂꯥꯎꯊꯣꯛꯄꯗ BJPꯅ ꯁꯤꯡꯒꯜ ꯂꯥꯔꯖꯦꯁ ꯑꯣꯏꯔꯦ꯫ BJPꯅ ꯁꯤꯠ 74 ꯐꯪꯗꯨꯅ ꯁꯤꯡꯒꯜ ꯂꯥꯔꯖꯦꯁ ꯑꯣꯏꯕꯒ ꯂꯣꯏꯅꯅ ꯅꯦꯁꯅꯦꯜ ꯀꯟꯐꯔꯦꯟꯁꯅ ꯁꯤꯠ 67, PDPꯅ ꯁꯤꯠ 27, ꯀꯣꯡꯒ꯭ꯔꯦꯁꯅ ꯁꯤꯠ 26 ꯐꯪꯕ ꯉꯝꯈ꯭ꯔꯦ꯫ ꯀꯣꯚꯤꯗ-19 ꯄꯦꯟꯗꯥꯃꯤꯛꯀꯤ ꯃꯅꯨꯡꯗ ꯑꯍꯥꯟꯕ ꯑꯣꯏꯅ ꯄꯥꯡꯊꯣꯛꯈꯤꯕ ꯗꯤꯁꯇ꯭ꯔꯤꯛ 280ꯒꯤ DDC ꯃꯤꯈꯜ ꯑꯗꯨꯗ BJPꯅ ꯁꯤꯡꯒꯜ ꯂꯥꯔꯖꯦꯁ ꯑꯣꯏꯔꯛꯄꯗ ꯁ꯭ꯇꯦꯠ BJPꯅ ꯅꯨꯡꯉꯥꯏꯕ ꯐꯣꯡꯗꯣꯛꯈ꯭ꯔꯦ ꯍꯥꯏꯔꯦ꯫ ꯑꯩꯈꯣꯏꯒꯤ ꯄꯥꯎꯃꯤꯅ ꯐꯪꯕ ꯄꯥꯎꯗ ꯃꯤꯈꯜ ꯑꯁꯤꯗ ꯏꯟꯗꯤꯄꯦꯟꯗꯦꯟꯠꯁꯨ ꯌꯥꯝꯅ ꯆꯥꯎꯅ ꯃꯥꯏ ꯄꯥꯛꯈꯤ ꯍꯥꯏꯔꯦ꯫ ꯀꯝꯃꯨꯅꯤꯇꯤ ꯍꯣꯜ ꯁꯥꯕ ꯌꯥꯔꯣꯏ, ꯊꯤꯡꯗꯨꯅ ꯂꯩꯔꯦ꯫ ꯔꯨꯔꯦꯜ ꯌꯨꯅꯥꯏꯇꯦꯗ ꯁꯣꯁꯤꯌꯦꯜ ꯑꯣꯔꯒꯅꯥꯏꯖꯦꯁꯟ ꯊꯥꯡꯒ ꯆꯤꯡꯈꯥꯒꯤ ꯄ꯭ꯔꯦꯁꯤꯗꯦꯟꯠ ꯑꯣꯏꯅꯥꯝ ꯃꯅꯥꯎ ꯁꯤꯡꯅ ꯍꯥꯏꯈ꯭ꯔꯦ꯫ ꯊꯥꯡꯒ ꯆꯤꯡꯈꯥ ꯈꯣꯝꯂꯥꯏ ꯑꯃꯁꯨꯡ ꯁꯥꯃꯨꯀꯣꯟ ꯈꯣꯝꯂꯥꯏꯒꯤ ꯃꯔꯛꯇ ꯂꯩꯔꯤꯕ ꯁꯔꯀꯥꯔꯒꯤ ꯁ꯭ꯇꯦꯠ ꯂꯦꯟ ꯑꯣꯏꯔꯤꯕ ꯒꯔꯜꯁ LP ꯁ꯭ꯀꯨꯜꯒꯤ ꯗꯥꯛ ꯅꯝꯕꯔ 1004.3ꯒꯤ ꯖꯒꯥꯗ ꯀꯝꯃꯨꯅꯤꯇꯤ ꯍꯣꯜ ꯁꯥꯅꯕ ꯍꯣꯠꯅꯔꯤꯕ ꯑꯁꯤꯗ ꯑꯃꯤꯟꯁꯨ ꯅꯠꯇꯕ ꯑꯃꯤꯟ ꯏꯕꯣꯝꯆꯥ ꯍꯥꯏꯅ ꯈꯪꯅꯕ ꯍꯥꯎꯕꯤꯖꯝ ꯏꯕꯣꯝꯆꯥꯅ ꯃꯥꯒꯤ ꯂꯝꯅꯤ ꯍꯥꯏꯅ ꯁꯥꯕ ꯌꯥꯔꯣꯏ ꯍꯥꯏꯅ ꯊꯤꯡꯗꯨꯅ ꯂꯩꯔꯦ꯫ ꯋꯥꯐꯝ ꯑꯁꯤ ꯉꯁꯤ ꯅꯨꯡꯊꯤꯜ ꯄꯥꯎꯃꯤꯁꯤꯡꯒ ꯎꯅꯕꯗ ꯃꯅꯥꯎꯅ ꯐꯣꯡꯗꯣꯛꯈꯤꯕꯅꯤ꯫ ꯃꯍꯥꯛꯅ ꯃꯈꯥ ꯇꯥꯔꯗꯨꯅ ꯕꯤꯁꯅꯨꯄꯨꯔ DCꯗ ꯁ꯭ꯇꯦꯠ ꯂꯦꯟ ꯑꯣꯏꯔꯤꯕ ꯁ꯭ꯀꯨꯜꯒꯤ ꯂꯝ ꯑꯃꯗꯤ ꯏꯕꯣꯝꯆꯥꯒꯤ ꯂꯝ ꯀꯗꯥꯏ ꯐꯥꯎꯕ ꯈꯪꯗꯣꯛꯅꯕ ꯗꯤꯃꯥꯔꯀꯦꯁꯟ ꯇꯧꯕꯤꯅꯕ ꯈꯪꯍꯟꯈ꯭ꯔꯕꯁꯨ ꯃꯣꯏꯔꯥꯡꯒꯤ SDOꯅ ꯇꯧꯕꯤꯗꯅ ꯂꯩꯔꯦ ꯍꯥꯏꯔꯤ꯫ ꯀꯔꯅꯥꯇꯀꯥꯗ ꯅꯨꯃꯤꯗꯥꯡ ꯄꯨꯡ 10ꯗꯒꯤ ꯅꯣꯡꯉꯥꯜꯂꯛꯄꯒꯤ ꯑꯌꯨꯛ ꯄꯨꯡ 6 ꯐꯥꯎꯕ ꯅꯥꯏꯠ ꯀꯔꯐ꯭ꯌꯨ ꯊꯝꯈ꯭ꯔꯦ꯫ ꯀꯔꯅꯥꯇꯀꯥꯗ ꯍꯧꯖꯤꯛ ꯍꯧꯖꯤꯛ ꯀꯣꯚꯤꯗ-19ꯅ ꯑꯣꯏꯔꯛꯂꯤꯕ ꯐꯤꯕꯝ ꯌꯦꯡꯗꯨꯅ ꯁ꯭ꯇꯦꯠ ꯑꯗꯨꯒꯤ ꯁꯔꯀꯥꯔꯅ ꯅꯨꯃꯤꯗꯥꯡ ꯄꯨꯡ 10ꯗꯒꯤ ꯅꯣꯡꯉꯥꯜꯂꯛꯄꯒꯤ ꯑꯌꯨꯛ ꯄꯨꯡ 6 ꯐꯥꯎꯕ ꯅꯥꯏꯠ ꯀꯔꯐ꯭ꯌꯨ ꯊꯝꯈ꯭ꯔꯦ꯫ ꯁ꯭ꯇꯦꯠ ꯑꯗꯨꯗ ꯍꯧꯖꯤꯛ ꯍꯧꯖꯤꯛ ꯀꯣꯚꯤꯗ-19 ꯄꯣꯖꯤꯇꯤꯚ ꯃꯁꯤꯡ ꯋꯥꯡꯈꯠꯂꯛꯄ ꯑꯁꯤꯅ ꯃꯔꯝ ꯑꯣꯏꯔꯒ ꯃꯁꯤꯕꯨ ꯉꯥꯛꯊꯣꯛꯅꯕꯒꯤ ꯄꯥꯟꯗꯝꯗ ꯁ꯭ꯇꯦꯠ ꯁꯔꯀꯥꯔꯅ ꯅꯨꯃꯤꯗꯥꯡ ꯄꯨꯡ 10ꯗꯒꯤ ꯅꯣꯡꯉꯥꯜꯂꯛꯄꯒꯤ ꯑꯌꯨꯛ ꯄꯨꯡ 6 ꯐꯥꯎꯕ ꯅꯥꯏꯠ ꯀꯔꯐ꯭ꯌꯨ ꯊꯝꯈꯤꯕꯅꯤ ꯍꯥꯏꯔꯤ꯫ ꯃꯔꯛ ꯑꯁꯤꯗ ꯋꯥꯔꯜꯗ ꯍꯦꯜꯊ ꯑꯣꯔꯒꯅꯥꯏꯖꯦꯁꯟꯒꯤ ꯃꯦꯝꯕꯔꯁꯤꯡꯒꯤ ꯃꯤꯇꯤꯡ ꯄꯥꯡꯊꯣꯛꯇꯨꯅ ꯈꯟꯅꯈ꯭ꯔꯦ꯫ UKꯗ ꯑꯅꯧꯕ ꯀꯣꯔꯣꯅꯥ ꯚꯥꯏꯔꯁ ꯑꯃ ꯂꯥꯛꯂꯦ ꯍꯥꯏꯕ ꯄꯥꯎꯒ ꯃꯔꯤ ꯂꯩꯅꯅ WHOꯅ ꯃꯁꯤꯒꯤ ꯃꯦꯝꯕꯔꯁꯤꯡꯒꯤ ꯑꯣꯏꯕ ꯑꯄꯨꯟꯕ ꯃꯤꯇꯤꯡ ꯑꯃ ꯄꯥꯡꯊꯣꯛꯇꯨꯅ ꯈꯟꯅꯈ꯭ꯔꯦ ꯍꯥꯏꯔꯤ꯫ ꯑꯔꯣꯏꯕꯗ ꯀꯟꯇꯦꯟꯠꯁꯤꯡ ꯑꯁꯤꯒꯤ ꯃꯔꯨꯑꯣꯏꯕ ꯄꯥꯎ ꯈꯔ ꯑꯁꯤꯕꯨ ꯄꯥꯎꯗꯝꯖꯔꯤꯕ ꯃꯅꯤꯄꯨꯔ ꯂꯣꯀꯦꯜ ꯅ꯭ꯌꯨꯁ ꯌꯨꯇꯨꯕ ꯆꯦꯅꯦꯜ ꯑꯃꯗꯤ ꯐꯦꯁꯕꯨꯛ ꯄꯦꯖ ꯑꯁꯤꯗꯒꯤ ꯌꯦꯡꯕꯤꯔꯤꯕ ꯄꯨꯝꯅꯃꯛꯄꯨ ꯊꯥꯒꯠꯆꯔꯤ꯫ ꯆꯦꯅꯦꯜ ꯑꯁꯤꯅ ꯑꯗꯣꯝꯗ ꯀꯥꯟꯅꯔꯕꯗꯤ ꯁꯕꯁꯀ꯭ꯔꯥꯏꯕ ꯇꯧꯕꯤꯗ꯭ꯔꯤꯕꯁꯤꯡꯅ ꯁꯕꯁꯀ꯭ꯔꯥꯏꯕ ꯇꯧꯕꯤꯔꯝꯃꯨ, ꯂꯣꯏꯅꯅ ꯂꯥꯏꯛ ꯑꯦꯟ ꯁꯤꯌꯔ ꯇꯧꯕꯁꯨ ꯀꯥꯎꯕꯤꯒꯅꯨ꯫ ꯄꯨꯝꯅꯃꯛꯄꯨ ꯑꯃꯨꯛ ꯍꯟꯅ ꯊꯥꯒꯠꯆꯔꯤ꯫